ꯏꯜꯂꯗꯤ ꯐꯖꯅ ꯏꯜꯂꯛꯇꯥꯏꯀꯣ꯫ ꯑꯩꯉꯣꯟꯗ ꯇꯥꯛꯄꯤꯔꯒ ꯏꯟꯕꯤꯌꯨ ꯍꯥꯏꯌꯦ꯫ ꯃꯥꯅ ꯍꯦꯟꯖꯜꯂꯛꯏꯕ꯫ ꯍꯥꯏꯔꯣ ꯅꯪ꯫ ꯍꯥꯏ ꯃꯌꯥꯝ, ꯉꯁꯤ ꯑꯅꯧꯕ ꯚꯤꯗꯤꯑꯣ ꯑꯃ ꯄꯨꯗꯨꯅ ꯂꯥꯛꯆꯔꯤ ꯃꯌꯥꯝꯒꯤꯗꯃꯛꯇ꯫ ꯃꯊꯦꯜꯁꯦ ꯍꯥꯏꯖꯔꯛꯀꯦ꯫ ꯅꯠꯇ꯭ꯔꯣ? ꯃꯊꯦꯜꯗꯣ ꯍꯥꯏꯔꯣ꯫ ꯉꯁꯤ ꯎꯁꯣꯏ ꯏꯔꯣꯝꯕ ꯑꯃ, ꯕꯣꯔꯥ ꯑꯃ꯫ ꯑꯁꯤ ꯎꯁꯣꯏ ꯅꯠꯇꯦ, ꯑꯁꯤ ꯁꯣꯏꯕꯨꯝꯒ ꯌꯦꯟꯗꯦꯝ, ꯌꯦꯟꯗꯦꯝ꯫ ꯑꯣ, ꯌꯦꯟꯗꯦꯝꯒ ꯁꯣꯏꯕꯨꯝꯒ ꯏꯔꯣꯝꯕ꯫ ꯃꯇꯣꯟꯗ ꯎꯃꯣꯔꯣꯛ ꯑꯃꯁꯨ ꯌꯥꯎꯔꯦ꯫ ꯎꯃꯣꯔꯣꯛ ꯑꯃ, ꯑꯗꯩꯗꯤ ꯃꯁꯤꯅ ꯁꯧꯒ꯭ꯔꯤ꯫ ꯁꯧꯒ꯭ꯔꯤ ꯀꯥꯡꯁꯣꯏ ꯑꯃ, ꯉꯥꯇꯦꯟꯗꯣ ꯉꯥꯇꯦꯟ ꯊꯣꯡꯕ ꯑꯃ꯫ ꯑꯁꯤꯁꯨ ꯑꯩꯈꯣꯏꯅꯤ ꯑꯃꯃꯝꯅꯤꯀꯣ꯫ ꯑꯣ꯫ ꯑꯁꯤꯅ ꯀꯥꯔꯣꯟ ꯉꯧꯕ꯫ ꯑꯁꯤꯅ ꯇꯤꯜꯍꯧꯒꯤ ꯕꯣꯔꯥ꯫ ꯇꯤꯜꯍꯧꯒꯤ ꯕꯣꯔꯥ꯫ ꯃꯆꯤꯗꯅ ꯏꯁꯀ꯭ꯋꯥꯁ꯫ ꯏꯁꯀ꯭ꯋꯥꯁ, ꯃꯥꯅꯦ, ꯑꯉꯥꯟꯕ꯫ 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 ꯂꯦꯕꯨ ꯑꯃ, ꯄꯨꯟꯗꯣꯟ꯫ ꯃꯌꯥꯝ, ꯑꯩꯈꯣꯏ ꯉꯔꯥꯡꯒꯤ ꯄꯥꯟ ꯏꯔꯣꯝꯕꯒꯤ ꯆꯦꯂꯦꯟꯖꯇ ꯄꯗꯃꯤꯅ ꯉꯝꯃꯦ ꯍꯥꯏꯅ ꯀꯣꯃꯦꯟ ꯃꯌꯥꯝ ꯑꯃ ꯂꯥꯛꯄꯗꯣ꯫ ꯃꯌꯥꯝ ꯂꯥꯛꯄꯗꯣ꯫ ꯑꯗꯣ ꯑꯩꯈꯣꯏ ꯀꯣꯃꯦꯟꯗꯨꯒ ꯍꯥꯏꯅꯈꯤꯗꯅꯀꯣ꯫ ꯑꯗꯣ ꯑꯄꯣꯕ ꯃꯤꯗꯨꯅ ꯑꯩꯈꯣꯏꯒꯤ ꯃꯤꯁꯇꯤ ꯄꯥꯟ ꯄꯤꯖꯅꯕꯤ ꯍꯥꯏꯅꯀꯣ꯫ ꯀ꯭ꯋꯥ ꯃꯇꯞ ꯑꯃ꯫ ꯀ꯭ꯋꯥ ꯃꯇꯞ ꯑꯃ꯫ ꯑꯗꯣ ꯃꯥꯅ ꯊꯣꯏꯔꯕꯅꯤꯅ ꯑꯩꯅ ꯉꯁꯤ ꯂꯩꯕꯤꯔꯁꯦ꯫ ꯃꯤꯁꯇꯤ ꯄꯥꯟ ꯑꯝꯇꯪ ꯍꯥꯡꯗꯣꯛꯑ ꯌꯦꯡꯍꯜꯂꯨ꯫ ꯍꯥꯡꯗꯣꯛꯑ ꯌꯦꯡꯍꯜꯂꯨ꯫ ꯍꯣꯔꯦꯟ ꯆꯥꯛ ꯇꯣꯛꯂꯛꯄꯗꯅꯤ꯫ ꯈꯇꯪ ꯃꯅꯥꯛꯇ ꯎꯠꯂꯨ ꯑꯝꯇ꯫ ꯋꯥꯎ, ꯈꯨꯖꯥꯝ ꯑꯃ ꯁꯤꯗꯤ꯫ ꯑꯗꯣ ꯈꯇꯪ ꯎꯠꯂꯨ꯫ ꯌꯦꯁ, ꯈꯇꯪ, ꯈꯇꯪ, ꯋꯥꯎ, ꯈꯇꯪ꯫ ꯐꯖꯩ꯫ ꯁꯦ, ꯁꯦ, ꯁꯦ꯫ ꯋꯥ, ꯋꯥ꯫ ꯎꯕ꯭ꯔꯥ? ꯌꯥꯏ, ꯌꯥꯏ꯫ ꯁꯤꯁꯦ ꯈꯦꯔꯤꯗ ꯂꯨꯄꯥ 50ꯅꯤ꯫ 50ꯅꯤ, 50꯫ ꯑꯗꯣ ꯃꯉꯣꯟꯗ ꯑꯩ ꯃꯉꯣꯟꯗ ꯏꯇꯣꯝꯇ ꯆꯥꯕꯁꯨ ꯅꯨꯡꯉꯥꯏꯇꯦꯅ ꯖꯤꯅꯅ ꯆꯥꯅꯤꯗ꯫ ꯍꯧꯖꯤꯛꯀꯤ ꯗꯨꯀꯥꯟꯗꯨꯒꯅꯦ, ꯍꯧꯖꯤꯛꯀꯤ ꯗꯨꯀꯥꯟꯗꯨꯒ 30 ꯄꯤꯕꯤ, 50 ꯄꯤꯕꯤ, 60 ꯄꯤꯕꯤ, 100 ꯄꯤꯕ ꯂꯩ꯫ ꯂꯩ, ꯂꯩ꯫ ꯁꯤ ꯇꯥꯔ ꯆꯣꯡꯊꯔꯦ꯫ ꯑꯗꯨꯝ ꯂꯣꯏꯁꯤꯟꯈ꯭ꯔꯁꯤꯔꯥ? ꯑꯗꯨ ꯁ꯭ꯋꯥꯏꯗ ꯂꯣꯏꯁꯤꯜꯂꯣ꯫ ꯑꯣ, ꯑꯗꯨꯝ ꯃꯈꯥ꯫ ꯆꯥꯛ ꯇꯣꯛꯑꯒ ꯑꯗꯨꯝ ꯖꯤꯅꯅ ꯆꯥꯃꯤꯟꯅꯅꯤꯗ꯫ ꯐꯔꯦ, ꯐꯔꯦ꯫ ꯌꯥꯝꯃꯤ ꯍꯥꯏꯁꯤꯗꯤ꯫ ꯌꯥꯝꯃꯤ ꯄꯥꯁꯦ꯫ ꯁꯤꯗ ꯑꯗꯨꯝ ꯊꯝꯃꯒꯦ꯫ ꯐꯔꯦ, ꯐꯔꯦ꯫ ꯑꯗꯣ ꯃꯌꯥꯝ, ꯉꯁꯤꯗꯤ ꯆꯦꯂꯦꯟꯖꯀꯤ ꯚꯤꯗꯤꯑꯣ ꯑꯣꯏꯅ ꯇꯧꯔꯔꯣꯏꯒꯦ, ꯑꯗꯨꯝ ꯇꯞ ꯇꯞꯅ ꯑꯗꯨꯝ ꯆꯥꯒꯦ꯫ ꯇꯞ ꯇꯞ ꯆꯥꯔꯒꯦ꯫ ꯑꯗꯨꯗꯒꯤ ꯀꯣꯃꯦꯟꯁꯨ ꯑꯃ ꯑꯅꯤꯒ ꯑꯗꯨꯝ ꯄꯥꯊꯣꯛꯑꯔꯒꯦ꯫ ꯍꯥꯟꯅꯗꯤ ꯆꯥꯈꯠꯄ ꯍꯧꯔꯒꯦꯕꯀꯣ꯫ ꯃꯔꯛ ꯃꯔꯛꯇ ꯑꯗꯨꯝ ꯀꯣꯃꯦꯟꯗ ꯄꯥꯔꯛꯀꯦ꯫ ꯍꯥꯟꯅ ꯆꯥꯕ ꯍꯧꯔꯒꯦ꯫ ꯍꯧꯖꯤꯛꯀꯤ ꯄꯨꯡ 3ꯃꯨꯛ ꯇꯥꯗꯣꯏ ꯇꯧꯔꯦꯕꯀꯣ꯫ ꯄꯗꯃꯤ ꯉꯥꯏꯕꯗ ꯊꯦꯡꯈ꯭ꯔꯦ꯫ ꯃꯥ ꯃꯊꯧ ꯑꯃ ꯆꯠꯂꯨꯕ꯫ ꯑꯩ ꯀꯥꯡꯁꯣꯏꯁꯦ ꯍꯥꯟꯅ ꯆꯥꯒꯦ꯫ ꯀꯥꯡꯁꯣꯏꯗꯤ ꯍꯧꯒꯦꯔꯥ? ꯏꯔꯣꯝꯕꯁꯦ꯫ ꯍꯩꯖꯜꯂꯒꯅꯦ꯫ ꯃꯌꯥꯝꯒꯤ ꯀꯔꯤ? ꯆꯥꯛꯈꯨꯝ꯫ ꯑꯩꯈꯣꯏꯁꯦ ꯃꯤꯇꯩꯂꯣꯟ ꯉꯥꯡꯕꯗꯣ ꯈꯔ ꯈꯔ ꯃꯥꯅꯦ ꯈꯪꯕ ꯋꯥꯠꯂꯦꯕ꯫ ꯍꯥꯏꯗꯣꯛꯄꯗꯅꯦ ꯈꯔꯅꯦ ꯍꯣꯏ ꯃꯥꯏ ꯍꯥꯏꯅ ꯇꯧ ꯂꯩꯕꯅꯦ꯫ ꯑꯩꯈꯣꯏ ꯃꯤꯇꯩꯂꯣꯟꯁꯦ ꯈꯪꯗꯦꯕ꯫ ꯁꯠ ꯂꯥꯎꯅ ꯍꯥꯏꯖꯟꯕꯗꯤ ꯉꯝꯗꯦ꯫ ꯀꯩꯅꯣ ꯍꯥꯏꯗꯨꯒ ꯃꯌꯥꯡ ꯃꯔꯛꯇ ꯂꯩꯕꯁꯤꯒ ꯃꯌꯥꯡ ꯈꯔ ꯃꯤꯇꯩ ꯈꯔ ꯏꯆꯥꯟ ꯆꯥꯟꯅ ꯂꯩꯕꯗꯨꯒ ꯑꯗꯨꯁꯨ ꯑꯗꯨ ꯑꯩꯈꯣꯏꯅ ꯕꯪꯂꯥ ꯇꯝꯕ ꯑꯗꯨꯅꯁꯨ ꯇꯧꯕꯅꯦ꯫ ꯃꯌꯥꯝꯒꯤ ꯆꯥꯛꯈꯨꯝ ꯑꯃ꯫ ꯁꯤ ꯃꯌꯥꯝ꯫ ꯃꯌꯥꯝ꯫ ꯆꯥꯕ ꯍꯧꯔꯒꯦ꯫ ꯍꯥꯎꯔꯝꯅꯤ, ꯍꯥꯎꯔꯝꯅꯤ꯫ ꯀꯔꯝꯕꯗ? दोस्तों, जैसे कि मैं आपको हमेशा बताता रहता हूँ स्कैल्पिंग के बारे में, कितनी ꯁꯧꯒ꯭ꯔꯤ ꯀꯥꯡꯁꯣꯏꯁꯦ ꯍꯥꯎꯋꯤꯗ꯫ ꯄꯣꯂꯥꯡꯊꯥꯅꯤꯅ ꯑꯗꯨꯝ ꯁꯤꯟꯇꯛ ꯁꯤꯟꯇꯛꯁꯦ ꯍꯥꯎꯕ꯫ ꯑꯩꯗꯤ ꯂꯣꯏꯁꯤꯜꯂꯛꯄꯗ ꯑꯣꯏꯅ ꯊꯛꯀꯦ꯫ ꯑꯩ ꯆꯥꯔꯨꯔꯗꯤ ꯄꯨꯛꯀ ꯂꯣꯏ ꯊꯥꯡꯒꯠꯀꯦ ꯑꯩꯗꯤ꯫ ꯁꯣꯏꯕꯨꯝ ꯏꯔꯣꯝꯕ ꯂꯧꯅ꯫ ꯉꯔꯥꯡ ꯚꯤꯗꯤꯑꯣꯗ ꯅꯪꯅ ꯊꯣꯏꯔꯦ ꯍꯥꯏꯅ ꯄꯨꯔꯥ ꯍꯥꯏꯔꯦ꯫ ꯊꯣꯏꯁꯨ ꯊꯣꯏꯔꯦꯗ ꯑꯩꯅ ꯑꯁꯦꯡꯕ꯫ ꯍꯣꯏ, ꯍꯣꯏ꯫ ꯆꯥꯛ ꯂꯣꯏꯁꯤꯟꯕꯗꯤ ꯑꯩꯅ ꯍꯥꯟꯕ꯫ ꯃꯆꯤꯗ ꯂꯩꯕ ꯄꯣꯠ ꯆꯩꯁꯤꯡꯗꯣ ꯑꯗꯨ ꯆꯥꯕꯗ ꯊꯦꯡꯈ꯭ꯔꯦ꯫ ꯑꯁꯤꯅ ꯁꯣꯏꯕꯨꯝꯒ ꯌꯦꯟꯗꯦꯝꯒ꯫ ꯃꯈꯥꯔꯣꯝꯗꯒꯤ꯫ ꯂꯥꯏꯁ꯭ꯔꯝ ꯖꯤꯅꯥꯅ ꯍꯥꯏꯔꯤꯁꯦ, "ꯄꯗꯃꯤꯅ ꯍꯥꯟꯅ ꯂꯣꯏ ꯃꯥꯜꯂꯦ, winner, I am from Imphal" high. Thank you high. Thank you, ꯌꯥꯝ ꯊꯥꯒꯠꯆꯔꯤ ꯃꯌꯥꯝ꯫ ꯑꯗꯣ ꯃꯌꯥꯝ ꯉꯔꯥꯡ ꯄꯗꯃꯤꯅ ꯉꯝꯈ꯭ꯔꯦ꯫ ꯆꯥꯛꯄꯨꯗꯤ ꯑꯩꯅ ꯍꯥꯟꯅ ꯂꯣꯏꯕꯅꯦꯕꯀꯣ꯫ ꯃꯆꯤꯗ ꯌꯥꯎꯕ ꯄꯣꯠ ꯆꯩꯁꯤꯡꯗꯣ ꯆꯥꯕꯗ ꯃꯥꯅ ꯍꯥꯟꯗꯣꯛꯈ꯭ꯔ, ꯃꯥꯗꯤ ꯑꯗꯨꯝ ꯆꯥꯛ ꯆꯥꯔꯤꯉꯩꯗ ꯑꯗꯨꯝ ꯄꯨꯟ ꯄꯨꯟ ꯆꯥꯔ ꯃꯥꯜꯂꯦꯕꯀꯣ꯫ ꯑꯩꯅ ꯃꯆꯤ ꯃꯌꯥꯝꯗꯣ ꯂꯩꯍꯧꯔꯦ, ꯑꯗꯣ ꯆꯥꯛꯇꯣ ꯍꯥꯟꯅ ꯂꯣꯏꯅꯕ ꯍꯣꯠꯅꯕꯗ ꯉꯝꯍꯧꯗ꯭ꯔꯦ꯫ ꯅꯪ ꯉꯥ ꯊꯣꯡꯕ ꯂꯣꯏ ꯍꯩꯔꯕꯣ? Yes, yes. ꯕꯤꯖꯌꯥ ꯁꯤꯡꯍꯅ ꯍꯥꯏꯕ, "ꯄꯗꯃꯤꯒꯤ ꯆꯟꯗꯣꯟ ꯄꯩꯔꯦ" ꯍꯥꯏ꯫ ꯉꯔꯥꯡꯒꯤꯗꯨꯒꯔꯣ? ꯑꯣ, ꯑꯩꯒꯤ ꯆꯟꯗꯣꯟꯗꯣ ꯑꯩ ꯌꯥꯝꯅ ꯍꯩꯖꯗꯦꯕ ꯆꯟꯗꯣꯟ ꯊꯤꯟꯕꯁꯦ꯫ ꯑꯗꯨꯝ ꯆꯠꯅꯕꯤ ꯃꯇꯨꯡ ꯏꯟꯅ ꯑꯗꯨꯝ ꯊꯤꯜꯂꯤꯅꯤꯗ꯫ ꯃꯥꯒꯤ ꯑꯇꯥꯗ ꯊꯤꯟꯕꯗꯨꯒ ꯇꯧꯔꯤꯅꯦ ꯍꯥꯏꯕꯀꯣ꯫ ꯑꯗꯩ ꯃꯊꯛꯇꯩ ꯑꯃꯅꯤꯒ ꯄꯥꯔꯛꯀꯦ꯫ ꯑꯗꯨꯝ ꯈꯔ ꯑꯗꯨꯝ ꯄꯥꯊꯣꯛꯏꯅꯤ꯫ ꯕꯤ ꯁꯣꯔꯃꯥ ꯕ꯭ꯂꯣꯛꯅ ꯍꯥꯏꯕ, "ꯏꯆꯦ ꯄꯗꯃꯤꯅ ꯈꯖꯤꯛꯇꯪꯗ ꯉꯝꯈ꯭ꯔꯦ꯫ ꯏꯆꯦ, ꯃꯊꯪꯗꯗꯤ ꯏꯆꯦꯅ ꯉꯝꯗꯕ ꯌꯥꯗꯦꯀꯣ, ꯂꯣꯏꯔꯦ ꯌꯦꯡꯕ" ꯍꯥꯏ꯫ ꯁ꯭ꯀꯤꯞ ꯇꯧꯗꯅ ꯃꯌꯥꯝ ꯕꯤ ꯁꯔꯃꯥꯅ ꯌꯦꯡꯕꯤꯕꯒꯤꯗꯃꯛꯇ ꯊꯥꯒꯠꯆꯔꯤ꯫ ꯑꯗꯣ ꯀꯩꯅꯣ ꯇꯧꯔꯦ꯫ ꯃꯊꯪꯗꯗꯤ ꯆꯦꯂꯦꯟꯖ ꯇꯧꯔꯛꯄꯗꯣ ꯑꯩ ꯉꯝꯅꯕ ꯍꯣꯠꯅꯔꯛꯀꯦ꯫ ꯑꯩꯒꯤ ꯆꯥꯛꯈꯨꯝꯁꯦ ꯈꯔ ꯄ꯭ꯔꯦꯛꯇꯤꯁ ꯇꯧꯕꯒꯤ ꯃꯊꯧ ꯇꯥꯔꯦ꯫ ꯑꯗꯣ ꯕꯦꯁꯤ ꯅꯣꯡꯃꯥꯏ ꯃꯥꯜꯂꯦꯀꯣ꯫ ꯑꯗꯨꯅ ꯌꯥꯝꯅ ꯐꯖꯩ, ꯏꯔꯣꯝꯕꯁꯨ ꯍꯥꯎꯔꯅꯤ ꯇꯧꯔꯦ꯫ ꯐꯖꯩ ꯍꯥꯏꯕꯤꯕꯒꯤꯗꯃꯛꯇ thank you. ꯑꯗꯨꯒ ꯏꯔꯣꯝꯕꯁꯨ ꯌꯥꯝ ꯍꯥꯎꯔꯦ ꯉꯔꯥꯡꯗꯤ꯫ ꯑꯗ ꯑꯃꯈꯛꯅ ꯃꯅꯤ ꯃꯃꯧ ꯕ꯭ꯔꯥꯍꯃꯤꯟꯒꯤ, ꯑꯁꯤꯁꯦ ꯑꯩꯈꯣꯏ ꯏꯃꯥꯁꯦ ꯌꯥꯝꯅ ꯊꯤꯅ ꯅꯨꯡꯁꯤꯕ ꯏꯃꯥꯅꯦꯕꯀꯣ꯫ ꯑꯩ ꯅꯉꯣꯟꯗ ꯍꯣꯔꯦꯟ ꯁꯕꯁꯀ꯭ꯔꯥꯏꯕ ꯑꯝꯇ ꯇꯧꯕꯤꯌꯨ ꯁꯤꯁꯦ꯫ ꯍꯣꯏ, ꯈꯪꯉꯕ? ꯍꯣꯏ꯫ ꯑꯗꯨ ꯏꯆꯥ ꯑꯅꯤꯒꯤ 64 ꯂꯥꯏꯛ ꯍꯥꯏꯕ꯫ ꯃꯃꯥ, thank you. ꯃꯃꯥꯅ ꯑꯩꯒꯤ ꯚꯤꯗꯤꯑꯣ ꯄꯨꯝꯅꯃꯛ ꯌꯦꯡꯕꯤꯕꯒꯤ, ꯑꯗꯩ ꯀꯣꯃꯦꯟ ꯐꯖ ꯐꯖꯕ ꯅꯨꯡꯁꯤ ꯅꯨꯡꯁꯤꯕ ꯄꯤꯕꯤꯔꯛꯄꯒꯤꯗꯃꯛꯇ ꯃꯥꯗꯣ ꯕ꯭ꯔꯥꯍꯃꯤꯟꯒꯤꯅꯤ ꯍꯥꯏꯕꯤꯀꯣ, ꯕ꯭ꯔꯥꯍꯃꯤꯟꯒꯤꯅꯤ ꯍꯥꯏꯕꯤ꯫ ꯕ꯭ꯔꯥꯍꯃꯤꯟꯒꯤꯅꯦꯕ, ꯈꯪꯕ꯭ꯔꯥ? ꯑꯩ ꯍꯣꯔꯦꯟ ꯅꯪ ꯆꯦꯅꯦꯜꯗꯣ ꯑꯩ ꯅꯉꯣꯟꯗ ꯄꯤꯒꯦ, ꯅꯪ ꯁꯕꯁꯀ꯭ꯔꯥꯏꯕ ꯇꯧꯀꯣ꯫ ꯍꯣꯏ, ꯍꯣꯏ꯫ ꯅꯪ ꯀꯩꯅꯣ ꯚꯤꯗꯤꯑꯣ ꯌꯥꯝ ꯅꯨꯡꯉꯥꯏꯕꯅꯤ꯫ ꯃꯄꯥꯟꯒꯤ ꯑꯩꯈꯣꯏ ꯎꯕ ꯐꯪꯗꯕ, ꯑꯩꯈꯣꯏꯅ ꯎꯕ ꯐꯪꯉꯣꯏꯗꯕ ꯄꯣꯠ ꯆꯩ ꯃꯌꯥꯝ ꯑꯃ ꯁꯤꯌꯥꯔ ꯇꯧꯔꯛꯄꯅꯦꯕ, ꯏꯪꯍꯜꯂꯛꯏꯕ ꯃꯐꯝ ꯃꯐꯝꯗꯒꯤ꯫ ꯌꯥꯝ ꯅꯨꯡꯉꯥꯏꯕꯅꯦꯕꯀꯣ꯫ ꯑꯗꯩ ꯑꯃꯈꯛꯅ ꯄ꯭ꯔꯦꯃꯥꯕꯇꯤ ꯇꯈꯦꯜ, ꯀꯩ ꯍꯥꯏꯅꯣ ꯁꯦ? ꯇꯈꯦꯜ ꯆꯪꯕꯝ ꯍꯥꯏꯔꯥ? ꯆꯪꯉꯕꯝ ꯍꯥꯏꯔꯥ, ꯆꯪꯕꯝ ꯍꯥꯏꯔꯥ? ꯆꯪꯉꯕꯝ ꯍꯥꯏꯔꯥ ꯈꯪꯗ꯭ꯔꯦ꯫ ꯏꯆꯥ ꯑꯅꯤꯅ ꯆꯥꯕꯁꯦ ꯌꯦꯡꯕ ꯌꯥꯝꯅ ꯅꯨꯡꯉꯥꯏ꯫ ꯍꯟꯗꯛꯇꯤ ꯁꯧꯒ꯭ꯔꯤꯒ ꯄꯥꯛꯅꯝꯒ ꯆꯥꯕꯤꯔꯛꯑꯣ꯫ ꯑꯩꯁꯨ ꯃꯅꯤꯄꯨꯔꯗꯒꯤꯅꯤ꯫ ꯑꯗꯒꯤ ꯅꯣꯡꯃꯗꯤ ꯅꯣꯏꯔꯣꯝꯗ ꯀꯣꯏꯔꯛꯀꯅꯤ ꯍꯥꯏꯅ ꯍꯥꯏꯔꯤꯕ꯫ ꯀꯣꯏꯔꯛꯑꯣ, ꯀꯣꯏꯔꯛꯑꯣ꯫ ꯀꯣꯏꯕꯤꯔꯛꯎꯀꯣ꯫ ꯃꯅꯤꯄꯨꯔꯗꯒꯤ ꯌꯦꯡꯕꯤꯔꯦ ꯍꯥꯏꯕꯒꯤꯗꯃꯛꯇ ꯊꯥꯒꯠꯆꯔꯤ꯫ ꯑꯩꯈꯣꯏ ꯚꯤꯗꯤꯑꯣ ꯌꯦꯡꯕꯤꯕꯒꯤꯗꯃꯛꯇ ꯍꯟꯅ ꯍꯟꯅ ꯊꯥꯒꯠꯆꯔꯤ꯫ ꯑꯗꯨꯒ ꯑꯩꯒꯤ ꯑꯃꯈꯛꯅ PN ꯒꯦꯃꯤꯡꯅꯁꯨ ꯍꯥꯏꯔꯦ, ꯄꯗꯃꯤꯅ ꯋꯤꯅꯔ ꯑꯣꯏꯔꯦꯅ꯫ ꯃꯤ ꯃꯈꯣꯏꯅ ꯍꯥꯏꯔꯦ ꯍꯥꯏꯕ꯫ ꯃꯌꯥꯝ ꯆꯥꯔꯦ, ꯆꯥꯔꯦ, ꯁ꯭ꯋꯥꯏ ꯄꯥꯏꯔꯗꯤ ꯑꯩꯈꯣꯏ ꯆꯥꯛ ꯆꯥ ꯉꯝꯃꯔꯣꯏ꯫ ꯀꯣꯟꯅ ꯑꯗꯨꯝ ꯆꯥꯔꯁꯤ꯫ ꯑꯩ ꯂꯣꯏꯗꯣꯔꯦ꯫ ꯑꯃꯃꯝꯗ ꯍꯥꯏꯕꯤꯌꯨ ꯑꯝꯇ꯫ ꯖꯦꯂꯤꯅꯥ ꯄꯨꯈ꯭ꯔꯝꯕꯝ, ꯃꯥꯅꯁꯨ ꯍꯥꯏꯔꯦ, ꯏꯆꯦ ꯄꯗꯃꯤꯅ ꯉꯝꯃꯦ꯫ ꯃꯥꯅ ꯐꯥꯔꯁ ꯍꯥꯏꯔꯛꯏꯅꯤꯀꯣ, ꯑꯍꯥꯟꯕꯗ ꯃꯥ ꯍꯥꯏꯔꯛꯏꯅꯤ꯫ Thank you ꯍꯥꯏꯕꯤꯀꯣ, ꯖꯦꯂꯤꯅꯥꯗ꯫ Thank you, ꯖꯦꯂꯤꯅꯥ, thank you. ꯃꯊꯪꯗ PN ꯒꯦꯃꯤꯡꯅꯁꯨ ꯍꯥꯏꯈ꯭ꯔꯦꯀꯣ꯫ ꯑꯗꯨꯅ ꯕꯤ ꯁꯔꯃꯥꯅꯁꯨ ꯍꯥꯏꯔꯦ꯫ ꯑꯗꯨꯗꯩꯗꯤ ꯕꯤ ꯁꯔꯃꯥꯅ ꯀꯃꯥꯏ ꯕꯦꯛꯒ꯭ꯔꯥꯎꯟꯗ ꯏꯕꯥꯏꯅ ꯁꯞꯄꯣꯔꯠ ꯇꯧꯕꯁꯦ ꯌꯥꯝꯅ ꯅꯨꯡꯉꯥꯏ ꯍꯥꯏꯔꯤ꯫ ꯑꯩꯅ ꯑꯗꯨꯝ thank you ꯇꯧꯔꯒꯦ꯫ ꯌꯥꯔꯦ꯫ ꯅꯣꯏ ꯏꯕꯥꯏꯅ ꯑꯩꯈꯣꯏ ꯁꯞꯄꯣꯔꯠ ꯌꯥꯝ ꯇꯧꯕꯤꯌꯦ꯫ ꯃꯣꯔꯣꯛ ꯑꯃ꯫ ꯍꯣꯏ, ꯃꯅꯤ ꯃꯃꯧ ꯕ꯭ꯔꯥꯍꯃꯤꯟꯅ ꯋꯥꯔꯤ ꯍꯥꯏꯅꯦ, ꯌꯥꯝ ꯅꯨꯡꯉꯥꯏ ꯌꯦꯡꯕ꯫ ꯃꯃꯥ ꯇꯨꯝ ꯃꯤꯍꯨꯟ ꯆꯣꯡꯉꯦ ꯍꯥꯏꯅꯦ꯫ ꯑꯣ, ꯉꯔꯥꯡ ꯑꯩꯈꯣꯏꯅ ꯇꯧꯕ ꯃꯇꯝꯗ ꯀꯅꯥꯅ ꯍꯦꯟꯗꯣꯏꯅꯣ ꯍꯥꯏꯅ ꯇꯧꯕꯗꯣ꯫ ꯃꯥꯅ ꯀꯅꯥ ꯍꯦꯟꯗꯣꯏꯅꯣ, ꯃꯥꯁꯨ ꯑꯗꯨꯃꯥꯏꯅ ꯃꯤꯍꯨꯟ ꯆꯣꯡꯉꯦ ꯍꯥꯏꯕ꯫ ꯌꯦꯡꯕꯗꯨꯒ ꯇꯧꯔꯤꯕ꯫ ꯃꯃꯥꯅ ꯑꯩꯒꯤ ꯚꯤꯗꯤꯑꯣ ꯄꯨꯝꯅꯃꯛ ꯌꯦꯡꯕꯤꯕꯒꯤꯗꯤ ꯑꯃꯨꯛꯇ ꯊꯥꯒꯠꯆꯔꯤ, ꯃꯃꯥ꯫ ꯃꯃꯥꯒꯤ ꯚꯤꯗꯤꯑꯣ ꯄꯨꯝꯅꯃꯛꯁꯨ ꯌꯦꯡꯉꯦꯕ ꯑꯩꯀꯣ, ꯑꯗꯣ ꯌꯥꯝꯅꯁꯨ ꯅꯨꯡꯉꯥꯏ꯫ ꯑꯗꯣ ꯁꯤꯁꯇꯔꯗꯣ ꯌꯥꯝ ꯁꯥꯊꯤꯅ ꯅꯨꯡꯁꯤꯌꯦ꯫ ꯃꯥꯒꯤ, ꯑꯩꯈꯣꯏ ꯃꯃꯥꯒꯤ ꯃꯃꯧ ꯅꯨꯄꯤꯗꯣ ꯁꯥꯊꯤꯅ ꯅꯨꯡꯁꯤꯌꯦ꯫ ꯆꯟꯗ꯭ꯔꯙꯟ ꯁꯤꯡꯍ ꯍꯥꯏꯅ ꯃꯥꯅꯁꯨ ꯍꯥꯏ, ꯄꯗꯃꯤꯅ ꯉꯝꯃꯦ ꯍꯥꯏꯅ꯫ ꯄꯗꯃꯤꯅ ꯉꯝꯃꯦ ꯍꯥꯏꯕ ꯆꯨꯝꯃꯝꯅꯤꯀꯣ꯫ ꯊꯥꯒꯠꯆꯔꯤ꯫ ꯈꯔ ꯑꯃ ꯇꯈꯦꯜ ꯑꯃ ꯍꯥꯏ, ꯐꯨꯜꯂꯅꯤ ꯍꯥꯏꯕꯁꯨ ꯌꯥꯎꯔꯛꯏꯀꯣ꯫ ꯏꯇꯥ, ꯁꯤꯒ ꯑꯃꯈꯥꯏ, ꯌꯥꯝ ꯐꯖꯅ ꯁꯤ ꯃꯣꯏ ꯍꯥꯏꯁꯦ꯫ ꯏꯇꯥ, ꯆꯟꯗꯣꯟ ꯁꯤꯔꯤ ꯀꯥꯡꯉꯒ ꯌꯦꯟ ꯃꯐꯩꯗꯨ ꯆꯤꯛꯂꯛꯀꯅꯨꯀꯣ, ꯑꯗꯨꯗꯤ ꯆꯥꯁꯨ ꯆꯥꯗꯦ ꯅꯣꯏ꯫ ꯑꯩꯈꯣꯏꯁꯨ, ꯑꯩꯈꯣꯏꯗꯤ ꯀꯩꯅꯣ ꯇꯧꯔꯁꯨ꯫ ꯃꯣꯏ ꯃꯨꯛꯕꯥꯡꯒꯔꯁꯤꯡꯗꯤ ꯆꯟꯗꯣꯟ ꯆꯋꯥ ꯊꯤꯜꯂꯒ ꯕꯤꯐꯀꯨꯝꯕ, ꯑꯣꯛꯀꯨꯝꯕ ꯆꯥꯕꯁꯤꯗꯤ, ꯑꯗꯨꯗꯤ ꯑꯩꯈꯣꯏ ꯇꯧꯔꯔꯣꯏꯀꯣ꯫ ꯑꯩꯈꯣꯏ ꯖꯥꯔꯤꯈꯣꯜꯗꯁꯨ ꯈꯪꯉꯤꯗꯨꯅꯤꯅ, ꯑꯩꯈꯣꯏ ꯁꯤꯗꯗꯤ ꯇꯧꯅꯗꯦ꯫ ꯆꯟꯗꯣꯟ ꯁꯤꯔꯤ ꯀꯥꯡꯉꯒ ꯁꯥ ꯉꯥ ꯆꯥꯕꯗꯨꯗꯤ ꯐꯖꯗꯦꯗ꯫ ꯑꯁꯤ ꯀꯅꯥ ꯍꯥꯏꯔꯤꯁꯦ? ꯇꯈꯦꯜ ꯃꯤꯡꯈꯦꯜ ꯍꯥꯏꯔꯤꯅꯤꯀꯣ꯫ ꯑꯩꯈꯣꯏ ꯏꯇꯥꯅ ꯍꯥꯏꯔꯤꯅꯤ꯫ ꯑꯁꯤꯗꯤ ꯐꯠꯇꯦꯕ꯫ ꯑꯩꯈꯣꯏꯗꯤ ꯏꯇꯥ ꯑꯩꯈꯣꯏꯅꯦ ꯀꯩꯅꯣ ꯇꯧꯔꯦ, ꯑꯩꯈꯣꯏ ꯄꯗꯃꯤꯗꯤ ꯁꯨꯡꯆꯥ ꯆꯥꯗꯦꯀꯣ꯫ ꯑꯩꯈꯣꯏꯗꯤ ꯑꯗꯨꯝ ꯑꯉꯥꯡ ꯑꯣꯏꯔꯤꯉꯩꯗꯩ ꯆꯥꯔꯛꯄꯅꯤꯅꯅꯦ, ꯍꯧꯖꯤꯛꯄꯨꯗꯤ ꯆꯥꯗ꯭ꯔꯦ ꯍꯥꯏꯕ ꯌꯥꯔꯦ, ꯄꯨꯡꯆꯥ ꯆꯥꯗ꯭ꯔꯦ꯫ ꯆꯍꯤ ꯑꯃꯗ ꯑꯃꯨꯛꯇꯪꯒ ꯅꯣꯡ ꯐꯥꯗꯣꯛ ꯃꯄꯥꯟ ꯆꯠꯂꯗꯤ ꯆꯥꯏꯌꯦꯅ ꯍꯥꯏꯇꯥꯔꯦꯀꯣ꯫ ꯑꯇꯝꯅ ꯑꯩꯁꯨ ꯆꯥꯕ ꯑꯗꯨꯝ ꯊꯥꯗꯣꯔꯛꯑꯦꯕ꯫ ꯑꯗꯩ ꯑꯩꯈꯣꯏꯒꯤ ꯄꯗꯃꯤꯗꯤ ꯁꯨꯡꯆꯥ ꯆꯥꯗꯦ ꯃꯥꯗꯤ, ꯌꯦꯔꯨꯝꯐꯧ ꯆꯥꯗꯦ꯫ ꯑꯃ ꯀꯩꯅꯣ ꯏꯇꯥꯀꯣ, ꯅꯈꯣꯏ ꯑꯅꯤꯒꯤ ꯆꯦꯅꯦꯜꯁꯦ ꯑꯗꯨꯝ ꯌꯥꯝ, ꯑꯗꯨꯝ ꯌꯦꯡꯕ ꯅꯨꯡꯉꯥꯏꯀꯣ꯫ ꯆꯟꯗꯣꯟꯒꯤ ꯃꯍꯨꯠꯇ ꯂꯩꯁꯥ ꯑꯣꯏꯅ ꯅꯝꯂꯒꯗꯤ, ꯂꯩꯁꯥ ꯍꯥꯏ ꯀꯩꯅꯣ? ꯂꯩꯁꯥ ꯍꯥꯏꯕ ꯄꯣꯠꯇꯣ ꯑꯩꯈꯣꯏ ꯈꯪꯗꯦ꯫ ꯑꯗꯣ ꯍꯥꯏꯔꯛꯏꯕꯁꯦ ꯂꯩꯁꯥ ꯑꯣꯏꯅ ꯅꯝꯂꯒꯗꯤ ꯍꯦꯟꯅ ꯐꯖꯒꯅꯤ꯫ ꯂꯩꯁꯥ ꯑꯃꯨꯛꯇ ꯅꯝꯂꯒ ꯆꯥꯕꯤꯔꯛꯎ꯫ ꯑꯗꯣ ꯂꯩꯁꯥ ꯍꯥꯏꯕꯁꯦ ꯀꯔꯤ ꯄꯣꯠꯅꯣ ꯑꯩꯁꯨ ꯈꯪꯗ꯭ꯔꯦꯕ, ꯑꯩꯈꯣꯏ ꯑꯍꯟꯁꯤꯡꯅ ꯍꯪꯗ꯭ꯔꯗꯤ ꯈꯪꯉꯔꯣꯏ꯫ ꯑꯝꯇꯪ ꯚꯤꯗꯤꯑꯣ ꯇꯧꯅꯁꯦ ꯑꯗꯨꯗꯤ꯫ ꯑꯩꯈꯣꯏ ꯏꯟꯗꯤꯔꯥ ꯔꯥꯃꯦꯁꯣꯔꯤꯗꯒ ꯍꯪꯉꯗꯤ ꯈꯪꯉꯅꯤ꯫ ꯂꯩꯁꯥ ꯍꯥꯏꯁꯦ ꯀꯔꯤꯅꯣ? ꯂꯩꯁꯥ ꯍꯥꯏꯁꯦ ꯄꯣꯠꯁꯦ ꯏꯇꯥ, ꯁꯣꯃꯣꯔꯦꯟꯗ꯭ꯔꯣ ꯇꯣꯏꯖꯝ ꯍꯥꯏ ꯃꯥꯜꯂꯦꯀꯣ꯫ ꯀꯩꯅꯣ ꯁꯣꯃꯣꯔꯦꯟꯗ꯭ꯔꯣ ꯍꯥꯏꯗꯣ ꯑꯩꯈꯣꯏ ꯄꯥ ꯂꯩꯈꯤꯗꯕꯗꯣ ꯃꯥꯅ ꯀꯣꯃꯦꯟ ꯅꯠꯇꯦ, ꯁꯣꯃꯣꯔꯦꯟꯗ꯭ꯔꯣ ꯇꯣꯏꯖꯝ ꯍꯥꯏ ꯃꯥꯜꯂꯦꯀꯣ꯫ ꯃꯥꯅ ꯍꯥꯏꯁꯦ, "ꯄꯗꯃꯤꯁꯦ ꯅꯣꯏꯒꯤ ꯀꯅꯥꯅꯣ ꯆꯝꯅ ꯍꯪꯕꯤꯌꯨ, ꯀꯅꯥꯅꯣ ꯍꯥꯏꯁꯦ? ꯍꯥꯏꯕꯤꯌꯨ꯫" ꯃꯌꯥꯝ, ꯄꯗꯃꯤꯁꯦ ꯑꯩꯒꯤ ꯁ꯭ꯀꯨꯜ ꯐ꯭ꯔꯦꯟꯅꯤꯀꯣ꯫ ꯃꯥꯁꯦ ꯄꯤꯛꯏꯉꯩꯗꯩ ꯀ꯭ꯂꯥꯁ 5ꯇꯩ ꯑꯩꯈꯣꯏ ꯇꯝꯃꯤꯟꯅꯔꯛꯑꯦꯕꯀꯣ꯫ ꯇꯝꯃꯤꯟꯅꯔꯦ, ꯑꯗꯣ ꯍꯧꯖꯤꯛ ꯃꯧ ꯑꯣꯏꯔꯀꯥꯟꯗ ꯑꯩꯈꯣꯏꯒꯤ ꯈꯨꯟꯗ, ꯑꯩꯈꯣꯏꯅꯤ ꯈꯨꯟ ꯑꯃꯠꯇꯗ ꯃꯧ ꯑꯣꯏꯃꯤꯟꯅꯩꯅꯦꯕꯀꯣ, ꯑꯩꯈꯣꯏ ꯍꯦꯛ ꯃꯅꯥꯛꯇ꯫ ꯑꯗꯣ ꯑꯩꯈꯣꯏꯅꯤꯁꯦ ꯑꯗꯨꯝ ꯄꯨꯟꯕ ꯌꯥꯔꯦꯅꯦ ꯍꯧꯖꯤꯛꯇꯤ, ꯈꯨꯟꯁꯦ ꯑꯣꯏꯔꯁꯨ ꯑꯣꯏꯔꯦ, ꯏꯃꯥꯟꯅꯕꯤꯁꯨ ꯑꯣꯏꯔꯦ꯫ ꯍꯥꯟꯅꯗꯩꯁꯨ ꯂꯨꯅ ꯇꯤꯟꯅꯔꯛꯄ꯫ ꯍꯧꯖꯤꯛꯁꯨ ꯑꯗꯨꯝ ꯂꯨꯅ ꯇꯤꯟꯅꯔꯦ꯫ ꯀꯅꯥꯅꯣ? ꯀꯅꯥꯅꯣ ꯍꯥꯏꯅꯩꯗꯣ? ꯃꯃꯤꯡ ꯀꯔꯤ ꯍꯥꯏꯕ? ꯍꯧꯖꯤꯛꯀꯤꯁꯦ ꯑꯩꯅ ꯍꯥꯏꯗ꯭ꯔꯣ? ꯅꯪ ꯆꯥꯛ ꯍꯥꯞꯄꯕ? ꯑꯗꯨ ꯆꯥꯎꯋꯣ꯫ ꯆꯥꯎꯋꯣ꯫ ꯁꯣꯃꯅꯟꯗ꯭ꯔꯣ ꯇꯨꯔꯤꯖꯝ꯫ ꯍꯤꯒꯣꯛꯅ ꯉꯝꯃꯦ ꯍꯥꯏꯅꯦ꯫ ꯍꯤꯒꯣꯛ ꯍꯥꯏꯗꯤ ꯄꯗꯃꯤ ꯍꯥꯏ꯫ ꯍꯤꯒꯣꯛ ꯀꯃꯥꯏꯅ? ꯃꯥ ꯁꯦꯠꯂꯤꯕ ꯉꯔꯥꯡ ꯗ꯭ꯔꯦꯁꯇꯣ꯫ ꯑꯣ, ꯑꯣ, ꯑꯣ꯫ ꯍꯤꯒꯣꯛ ꯃꯆꯨꯒꯤꯅꯤꯅ꯫ ꯂꯥꯏꯁ꯭ꯔꯝ ꯖꯤꯅꯥꯅ ꯑꯃꯁꯨ ꯍꯥꯏꯔꯤ, ꯄꯗꯃꯤꯅ ꯍꯥꯟꯅ ꯂꯣꯏ, ꯃꯥꯅ winner. I am from Imphal. ꯂꯥꯏꯁ꯭ꯔꯝ ꯑꯝꯇ ꯖꯤꯅꯥ꯫ Thank you ꯍꯥꯏꯕꯤꯈ꯭ꯔꯣ꯫ ꯏꯝꯐꯥꯜꯗꯒꯤ ꯌꯦꯡꯕꯤꯔꯛꯏꯅꯦ ꯑꯩꯈꯣꯏ ꯚꯤꯗꯤꯑꯣꯁꯦ꯫ ꯑꯩꯈꯣꯏ ꯚꯤꯗꯤꯑꯣꯁꯦ ꯁꯤꯒꯅꯤ ꯍꯥꯏꯁꯦ, ꯕꯤꯖꯣꯏ ꯁꯤꯡꯍ ꯍꯥꯏꯁꯦ ꯀꯅꯥꯅꯣ ꯈꯪꯗꯦꯀꯣ꯫ ꯄꯗꯃꯤꯒꯤ ꯆꯟꯗꯣꯟ ꯄꯩꯔꯦ꯫ ꯃꯥ ꯄꯗꯃꯤ ꯈꯪꯉꯦꯕ ꯃꯥꯁꯨ꯫ ꯑꯗꯣ ꯀꯔꯝꯕ ꯚꯤꯗꯤꯑꯣꯅꯣ ꯈꯪꯗꯦ꯫ ꯑꯗꯨꯅ ꯍꯥꯏꯕ ꯄꯗꯃꯤꯒꯤ ꯆꯟꯗꯣꯟ ꯄꯩꯔꯦ ꯍꯥꯏ꯫ ꯐꯔꯦ, ꯐꯔꯦ, ꯉꯁꯤ ꯀ꯭ꯌꯨ&ꯑꯦ ꯑꯇꯩ ꯌꯥꯝ ꯄꯥꯔꯔꯣꯏ, ꯁꯤꯁꯦ ꯑꯗꯨꯝ ꯂꯣꯏꯁꯤꯜꯂꯁꯤ꯫ ꯍꯣꯏ, ꯍꯣꯏ꯫ ꯃꯊꯪꯗ ꯇꯞ ꯇꯞꯅ ꯄꯥꯏꯔꯒꯦ꯫ ꯀꯣꯟꯅ꯫ ꯄꯗꯃꯤ ꯆꯥ ꯂꯥꯛꯄꯤꯌꯨꯕ꯫ ꯂꯥꯛꯄꯅꯣ, ꯑꯩ ꯋꯥꯏ꯫ ꯈꯤꯇꯪ ꯂꯧꯅ꯫ ꯌꯥ꯫ ꯁꯤꯗ ꯆꯥꯡ ꯆꯥꯁꯜꯂꯨꯁꯦ, ꯃꯜ ꯂꯩꯔꯅꯨ, ꯁꯤꯗ ꯆꯥꯡ ꯆꯥꯁꯜꯂꯨ꯫ ꯃꯨꯊꯠꯂꯤꯔꯣ? ꯃꯨꯊꯠꯇꯦ, ꯔꯟꯅꯤꯡꯅꯤ꯫ ꯍꯧꯖꯤꯛ ꯁꯧꯒ꯭ꯔꯤ ꯅꯠꯇ꯭ꯔꯣ ꯁꯦ? ꯁꯧꯒ꯭ꯔꯤ ꯌꯥꯝ ꯍꯥꯎꯋꯦ꯫ ꯁꯧꯒ꯭ꯔꯤꯁꯦ ꯈꯥꯖꯤꯡꯒ ꯆꯥꯕꯁꯨ ꯉꯝꯃꯦ꯫ ꯌꯦꯅꯝ ꯂꯣꯏꯔꯦ꯫ ꯑꯩꯁꯨ ꯂꯣꯏꯔꯦ꯫ ꯕꯣꯔꯥ ꯑꯃꯨꯛ ꯍꯥꯞꯄꯛꯏꯔꯣ? ꯑꯩꯅ ꯂꯣꯏ ꯂꯣꯏꯁꯜꯂꯨꯁꯦ꯫ ꯇꯤꯜꯍꯧ ꯕꯣꯔꯥ ꯍꯥꯎꯋꯦ꯫ ꯍꯧꯖꯤꯛ ꯃꯊꯦꯜ ꯃꯌꯥꯝ ꯆꯥꯕ ꯂꯣꯏꯔꯦ꯫ ꯌꯥꯝꯅꯁꯨ ꯍꯥꯎꯔꯦ꯫ ꯃꯌꯥꯝ ꯉꯁꯤ ꯆꯥꯔꯦ, ꯉꯁꯤꯁꯦ ꯊꯦꯡꯁꯨ ꯊꯦꯡꯉꯦꯕ꯫ ꯃꯊꯪꯗ ꯑꯃꯨꯛ ꯚꯤꯗꯤꯑꯣ ꯑꯅꯧꯕ ꯑꯃ ꯄꯨꯅ ꯂꯥꯛꯆꯒꯦ꯫ ꯉꯁꯤ ꯄꯗꯃꯤ ꯑꯩꯈꯣꯏꯗꯤ ꯊꯦꯡꯃꯟꯈꯤꯅ ꯋꯥꯕ ꯌꯥꯝ ꯉꯥꯡꯅꯤꯡꯉꯛꯇ꯭ꯔꯦ꯫ ꯃꯌꯥꯝꯅ ꯄꯥꯗ꯭ꯔꯦ꯫ ꯀꯣꯃꯦꯟꯗꯣ ꯌꯥꯝ ꯌꯥꯝꯅ ꯄꯤꯕꯤꯌꯨ꯫ ꯅꯨꯡꯁꯤ ꯅꯨꯡꯁꯤꯔꯕ ꯀꯣꯃꯦꯟ ꯄꯤꯕꯤꯔꯛꯄꯒꯤꯗꯃꯛꯇ thank you. ꯑꯗꯣ ꯉꯁꯤ ꯄꯗꯃꯤꯅ ꯉꯔꯥꯡ ꯉꯝꯈꯤꯕꯒꯤ ꯀ꯭ꯋꯥ ꯃꯇꯞꯅꯤ꯫ ꯍꯧꯖꯤꯛ ꯃꯥ ꯍꯥꯏꯕ ꯃꯉꯣꯟꯗ ꯇꯛꯄꯤꯔꯒ ꯏꯟꯕꯤꯌꯨ ꯍꯥꯏꯌꯦ꯫ ꯃꯥꯅ ꯍꯦꯟꯖꯜꯂꯛꯏꯕ꯫ ꯃꯥ ꯍꯦꯟꯖꯜꯂꯛꯏꯕ꯫ ꯑꯗꯣ ꯑꯩꯅ ꯅꯨꯡꯉꯥꯏꯇꯅ ꯑꯩꯅ ꯊꯣꯏꯔꯁꯨ ꯅꯉꯣꯟꯗ ꯈꯥꯏꯕꯣꯝꯗꯤ ꯁꯤꯌꯥꯔ ꯇꯧꯔꯤꯗꯅ꯫ ꯑꯩꯒꯤꯗꯃꯛꯇ ꯏꯟꯕꯤꯌꯨ ꯍꯥꯏꯁꯦ ꯅꯪꯅ꯫ ꯍꯣꯏ, ꯍꯣꯏ꯫ ꯏꯟꯕꯤꯒꯦꯅꯀꯣ꯫ ꯑꯗꯣ ꯅꯪꯅ ꯀꯩꯅꯣ ꯊꯣꯏꯔꯕꯅꯤꯅ ꯄꯣꯠ ꯆꯩ ꯃꯌꯥꯝꯁꯦ ꯅꯪ ꯌꯥꯝ ꯆꯥꯎ꯫ ꯑꯩ ꯌꯥꯝ ꯆꯥꯔꯣꯏ꯫ ꯅꯪ ꯌꯥꯝꯅ ꯈꯔ ꯌꯥꯝ ꯆꯥꯎ꯫ ꯑꯩ ꯌꯥꯝ ꯆꯥꯔꯣꯏ꯫ ꯑꯩꯉꯣꯟꯗ ꯀ꯭ꯋꯥꯗꯣ ꯈꯤꯇꯪ ꯌꯥꯝ ꯁꯤꯗꯨ ꯀ꯭ꯋꯥ ꯆꯥꯕ ꯌꯥꯏ꯫ ꯑꯊꯨꯝꯕ ꯃꯌꯥꯝꯁꯦ ꯅꯪ ꯆꯥꯎ꯫ ꯌꯥꯔꯦ, ꯌꯥꯔꯦ꯫ ꯄꯅꯥꯏ ꯈꯔ ꯍꯥꯞꯀꯗ꯭ꯔꯥ? ꯌꯥꯔꯦ꯫ ꯑꯗꯨ ꯑꯩꯒꯤꯔꯣ? ꯁꯤꯁꯤ ꯅꯪꯒꯤꯅꯤ꯫ ꯏꯃꯥꯏ ꯄꯦꯝꯃ꯫ ꯌꯥꯝ ꯌꯦꯡꯉꯨꯅꯦ ꯁꯤ꯫ ꯑꯩꯉꯣꯟꯗ ꯌꯥꯝ ꯄꯤꯖꯒꯦ ꯁꯤꯅꯤꯅꯦ꯫ ꯊꯣꯏꯔꯕꯅꯤꯅ ꯅꯪ ꯌꯥꯝ ꯆꯥ ꯇꯥꯏꯗꯅ꯫ ꯍꯣꯏ ꯍꯥꯏꯕ꯫ ꯑꯗꯨꯗꯤ ꯄꯅꯥꯗꯣ ꯇꯥꯁꯜꯂꯣ꯫ ꯇꯥꯁꯜꯂꯒꯦ꯫ ꯁꯦ, ꯁꯦ, ꯇꯥꯁꯜꯂꯣ꯫ ꯏꯜꯂꯗꯤ ꯐꯖꯅ ꯏꯜꯂꯛꯇꯥꯏꯀꯣ꯫ ꯑꯗꯨ ꯅꯣꯛꯆꯅꯨ꯫ ꯅꯪ ꯊꯣꯏꯔ ꯑꯐꯥꯎ ꯁꯥꯔꯤꯃꯤꯅꯦ꯫ ꯀꯥꯏ, ꯀꯥꯏ꯫ ꯋꯥꯔꯦ꯫ ꯃꯌꯥꯝꯁꯦ ꯄꯗꯃꯤꯅ ꯑꯩꯉꯣꯟꯗ ꯏꯟꯕꯤꯕꯒꯤ ꯁꯤꯌꯥꯔ ꯇꯧꯔꯤ ꯃꯇꯦꯛ ꯃꯇꯦꯛ ꯈꯥꯏꯕꯣꯛ ꯑꯃ꯫ ꯑꯁꯤꯃ ꯑꯩ ꯆꯥꯔꯒꯦ꯫ ꯑꯩꯒꯤ ꯏꯃꯥꯟꯅꯕꯤꯅ ꯑꯩꯒꯤ ꯈꯌꯥꯠꯇ ꯀ꯭ꯋꯥ ꯏꯟꯕꯤꯕꯒꯤꯗꯃꯛꯇ thank you. ꯌꯥꯝꯅ ꯅꯨꯡꯉꯥꯏ꯫ Welcome. ꯀ꯭ꯋꯥꯁꯨ ꯌꯥꯝ ꯍꯥꯎꯔꯦ꯫ ꯍꯥ? ꯑꯗꯣ ꯃꯌꯥꯝ ꯉꯁꯤꯒꯤ ꯑꯣꯏꯅ ꯚꯤꯗꯤꯑꯣꯁꯦ ꯃꯇꯥꯡꯁꯤꯗ ꯊꯝꯃꯒꯦ꯫ ꯑꯗꯣ ꯅꯨꯡꯉꯥꯏ ꯅꯨꯡꯉꯥꯏꯕ ꯚꯤꯗꯤꯑꯣ ꯄꯨꯅ ꯂꯥꯛꯀꯦ꯫ ꯂꯥꯛꯆꯒꯦ꯫ ꯉꯁꯤꯒꯤ ꯑꯣꯏꯅ ꯕꯥꯏ ꯕꯥꯏ ꯃꯌꯥꯝ꯫ ꯕꯥꯏ ꯕꯥꯏ꯫